ꯃꯌꯥꯝꯁꯦ ꯌꯥꯝ ꯄꯦꯟꯅꯗ꯭ꯔꯦꯕꯀꯣ꯫ ꯍꯧꯖꯤꯛ ꯑꯩꯈꯣꯏ ꯑꯣꯜ ꯃꯅꯤꯄꯨꯔꯒꯤ ꯑꯣꯏꯅ ꯕꯟ ꯕ꯭ꯂꯣꯀꯦꯠ ꯇꯧꯔꯅꯤ ꯍꯧꯖꯤꯛ꯫ ꯑꯣꯜ ꯃꯅꯤꯄꯨꯔ꯫ ꯑꯩꯈꯣꯏ ꯍꯧꯖꯤꯛ YM ꯁ꯭ꯇꯨꯗꯤꯑꯣꯅ ꯄꯨꯗꯨꯅ ꯂꯥꯛꯆꯔꯦ ꯅꯍꯥꯁꯤꯡꯒꯤ ꯄꯦꯟꯗꯕ꯫ ꯑꯩꯈꯣꯏ ꯁꯣꯁꯤꯌꯦꯜ ꯃꯤꯗꯤꯌꯥ ꯍꯧꯖꯤꯛ ꯂꯩꯖꯩꯁꯦ ꯅꯝꯕꯣꯜ ꯊꯤꯌꯥꯝꯅꯦ꯫ ꯅꯝꯕꯣꯜ ꯊꯤꯌꯥꯝꯗ ꯑꯩꯈꯣꯏ ꯍꯧꯖꯤꯛ ꯄꯦꯟꯗꯕ ꯃꯌꯥꯝ ꯂꯩꯔꯦꯅ ꯑꯩꯈꯣꯏꯗ ꯐꯣꯡꯗꯣꯛꯆꯔꯦ ꯑꯩꯈꯣꯏ꯫ ꯐꯝꯁꯤ꯫ ꯑꯗꯨꯅ ꯁꯤꯗ ꯅꯍꯥ ꯈꯔ ꯂꯩꯔꯦ, ꯃꯣꯏꯒꯤ ꯄꯦꯟꯗꯕ ꯇꯥꯁꯤ ꯀꯦꯃꯦꯔꯥ ꯑꯝꯇ꯫ ꯔꯦꯂꯤ ꯆꯠꯁꯤ꯫ ꯆꯠꯀꯗꯕꯅꯤ꯫ ꯃꯤꯡ ꯇꯥꯕꯤꯕ? ꯑꯩ ꯃꯤꯡ ꯁꯗꯥꯅꯟꯗ, ꯑꯩꯈꯣꯏ ꯊꯤꯌꯥꯝ ꯀ꯭ꯂꯕꯁꯤꯒꯤ ꯁꯦꯀ꯭ꯔꯦꯇꯔꯤꯅꯤ꯫ ꯀ꯭ꯂꯕꯁꯤꯒꯤ ꯁꯦꯀ꯭ꯔꯦꯇꯔꯤ꯫ ꯁꯣꯝꯒꯤ ꯃꯤꯡ ꯇꯥꯕꯤꯕ? ꯑꯩꯒꯤ ꯃꯤꯡ ꯁꯨꯃꯟꯇ, ꯑꯩ ꯀ꯭ꯂꯕꯁꯤꯒꯤ ꯄ꯭ꯔꯁꯤꯗꯦꯟ꯫ ꯀ꯭ꯂꯕꯁꯤꯒꯤ ꯄ꯭ꯔꯁꯤꯗꯦꯟ꯫ ꯁꯣꯝꯒꯤ ꯃꯤꯡꯗꯤ ꯇꯥꯕꯤꯕ? ꯑꯩꯒꯤ ꯃꯤꯡꯁꯦ ꯃꯥꯏꯅꯦꯝ꯫ ꯑꯩꯅ ꯑꯩꯈꯣꯏ ꯈꯨꯟꯁꯤꯒꯤ ꯏꯟꯁꯄꯦꯛꯇꯔ꯫ ꯀꯦꯁꯤꯌꯔ ꯍꯥꯏꯕ ꯅꯠꯇ꯭ꯔꯣ? ꯁꯣꯏꯕꯅꯦ, ꯁꯣꯏꯕꯅꯦ, ꯑꯩꯒꯤꯗꯣ ꯀꯦꯁꯤꯌꯔ ꯍꯥꯏꯕ꯫ ꯀꯦꯁꯤꯌꯔ꯫ ꯑꯩꯈꯣꯏ YM ꯁ꯭ꯇꯨꯗꯤꯑꯣꯗ ꯂꯥꯛꯆꯕꯅꯤꯀꯣ, ꯅꯍꯥꯁꯤꯡꯒꯤ ꯄꯦꯟꯗꯕ ꯄꯨꯔꯛꯄꯅꯦ꯫ ꯑꯗꯣ ꯁꯤ ꯃꯌꯥꯝ ꯄꯨꯟꯕꯤꯔꯝꯃꯤꯁꯤ ꯀꯩꯅꯣ ꯑꯝꯇ ꯍꯥꯏꯕꯤꯌꯨꯕ꯫ ꯍꯧꯖꯤꯛꯁꯦ ꯑꯩꯈꯣꯏ ꯃꯌꯥꯝꯁꯦ ꯌꯥꯝ ꯄꯦꯟꯅꯗ꯭ꯔꯦꯕꯀꯣ꯫ ꯍꯧꯖꯤꯛ ꯑꯩꯈꯣꯏ ꯑꯣꯜ ꯃꯅꯤꯄꯨꯔꯒꯤ ꯑꯣꯏꯅ ꯕꯟ ꯕ꯭ꯂꯣꯀꯦꯠ ꯇꯧꯔꯅꯤ ꯍꯧꯖꯤꯛ꯫ ꯑꯣꯜ ꯃꯅꯤꯄꯨꯔ ꯑꯣꯏꯅ ꯇꯧꯔꯅꯤ꯫ ꯑꯗꯨ ꯃꯔꯝꯗꯤ ꯇꯥꯕꯤꯌꯨ꯫ ꯑꯩꯈꯣꯏ ꯆꯦꯡ ꯆꯥꯛ ꯇꯥꯡꯈꯠꯄꯁꯦ ꯁꯤꯒꯤ ꯃꯔꯝꯅꯅꯤ꯫ ꯆꯦꯡ ꯆꯥꯛꯁꯦ ꯀꯌꯥ ꯄꯤꯕꯤꯔꯤꯒꯦ? ꯍꯧꯖꯤꯛꯁꯦ ꯍꯥꯟꯅ 28 ꯄꯤꯔꯝꯕꯅꯦꯕꯀꯣ꯫ ꯌꯥꯝ ꯇꯥꯡꯈꯠꯈ꯭ꯔꯦꯀꯣ? ꯌꯥꯝ ꯊꯤꯅ ꯇꯥꯡꯈꯠꯈ꯭ꯔꯦ, ꯑꯗꯣ 30 ꯌꯧꯈ꯭ꯔꯦ꯫ ꯍꯦꯟꯒꯠꯂꯦ, ꯑꯁ, ꯌꯥꯝ ꯊꯤꯅ ꯍꯦꯟꯒꯠꯂꯦ꯫ ꯂꯨꯄꯥ 2 ꯍꯦꯟꯒꯠꯂꯦ꯫ ꯂꯨꯄꯥ 2 ꯍꯦꯟꯒꯠꯂꯦꯀꯣ꯫ ꯌꯥꯎꯔꯤꯕ꯭ꯔꯣ? ꯀꯔꯤ ꯌꯥꯎꯔꯤꯕ ꯍꯥꯏꯕꯤꯌꯨ꯫ ꯁꯥꯖꯟ ꯌꯥꯎꯕ꯭ꯔꯥ ꯍꯪꯕꯅꯦ꯫ ꯁꯥꯖꯟꯁꯦ ꯃꯃꯜ ꯀꯌꯥ ꯂꯩꯕꯤꯒꯦ? ꯍꯥꯟꯅ 20 ꯄꯤꯔꯝꯃꯦ, ꯍꯧꯖꯤꯛꯇꯤ 150 ꯌꯧꯈ꯭ꯔꯦ꯫ 150ꯇꯪ꯫ 150꯫ ꯌꯥꯎꯗꯦ ꯍꯥꯏꯔꯣ? ꯇꯂꯞ ꯑꯣꯏꯅ ꯆꯥꯁꯤ ꯀꯩꯅꯣ꯫ ꯇꯂꯞ ꯌꯥꯎꯗꯦ꯫ ꯇꯂꯞꯇꯤ ꯀꯌꯥ ꯃꯃꯜ? ꯇꯂꯞꯁꯦ ꯍꯥꯟꯅ ꯂꯨꯄꯥ 5 5 ꯄꯤꯔꯝꯕꯅꯦꯕꯀꯣ꯫ 5 5꯫ ꯍꯧꯖꯤꯛꯁꯦ 50ꯒꯤ ꯑꯅꯤ ꯇꯧꯔꯦ꯫ ꯑꯣ꯫ ꯀꯩꯁꯨ ꯍꯦꯟꯒꯠꯄ ꯅꯠꯇꯦ ꯃꯥꯗꯤ꯫ 50꯫ ꯑꯗꯨꯗꯤ ꯀ꯭ꯋꯥ ꯃꯇꯨꯝ ꯑꯃꯃꯝ ꯆꯥꯁꯤ꯫ ꯀ꯭ꯋꯥꯁꯤꯗꯤ ꯀꯌꯥ ꯄꯤꯕꯤꯒꯦ? ꯀ꯭ꯋꯥꯁꯤꯔꯣ? ꯂꯨꯄꯥ ꯍꯥꯟꯅꯗꯤꯀꯣ, ꯂꯨꯄꯥ 5ꯗꯪ ꯄꯤꯔꯝꯕꯅꯦ, ꯍꯧꯖꯤꯛ ꯂꯨꯄꯥ 50 ꯌꯧꯈ꯭ꯔꯦꯕꯀꯣ꯫ ꯀꯩꯁꯨ ꯍꯦꯟꯒꯠꯄ ꯅꯠꯇꯦꯗ ꯇꯧꯔꯤꯁꯦ꯫ ꯑꯗꯨ ꯍꯧꯖꯤꯛ ꯁꯥꯖꯟ ꯇꯂꯞ ꯀ꯭ꯋꯥꯗꯅ ꯃꯃꯜꯁꯦ ꯍꯦꯟꯒꯠꯄꯗ ꯀꯩꯝ ꯈꯟꯕꯤꯗꯦ? ꯀꯩꯝ ꯈꯟꯕꯤꯗꯦ꯫ ꯇꯀꯥꯗ ꯆꯥꯕ ꯑꯗꯨꯝ ꯆꯥꯕꯅꯦꯕ꯫ ꯑꯗꯨ ꯆꯦꯡ ꯆꯥꯛꯇ ꯂꯨꯄꯥ 2 ꯍꯦꯟꯒꯠꯄꯁꯦꯀꯣ, ꯑꯩꯈꯣꯏ ꯌꯥꯝ ꯅꯨꯡꯉꯥꯏꯇꯦ꯫ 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 ꯁꯤꯗꯤ ꯌꯥꯝ ꯊꯤ ꯄꯦꯟꯗꯦ꯫ ꯃꯅꯤꯄꯨꯔ ꯄꯨꯝꯕꯒꯤ ꯑꯩꯈꯣꯏ ꯑꯣꯏꯅ ꯑꯩꯈꯣꯏ ꯕꯟ ꯇꯧꯕꯅꯦꯕ꯫ ꯂꯨꯄꯥ 2 ꯍꯦꯟꯒꯠꯄꯒꯤ꯫ ꯑꯩꯈꯣꯏ ꯍꯧꯖꯤꯛ ꯆꯦꯡꯁꯦ ꯍꯥꯟꯅ 28 ꯄꯤꯔꯝꯃꯦꯀꯣ꯫ 28 ꯄꯤꯔꯝꯕꯁꯤꯗꯒꯤ ꯌꯥꯝꯅ ꯍꯦꯟꯒꯠꯈ꯭ꯔꯦꯕ꯫ 30ꯗ ꯍꯦꯟꯒꯠꯈ꯭ꯔꯦꯕꯀꯣ꯫ ꯂꯨꯄꯥ 2 ꯍꯦꯟꯒꯠꯈ꯭ꯔꯦ꯫ ꯑꯗꯨꯅ ꯂꯨꯄꯥ 2 ꯍꯦꯟꯒꯠꯈ꯭ꯔꯦ꯫ ꯑꯗꯨ ꯑꯩꯈꯣꯏ ꯆꯦꯡ ꯆꯥꯛ ꯂꯩꯕ ꯉꯝꯅꯗ꯭ꯔꯦ꯫ ꯂꯩꯀꯥꯏꯁꯦ ꯆꯦꯡ ꯆꯥꯛꯁꯦꯀꯣ ꯂꯩꯕ ꯉꯝꯅꯗ꯭ꯔꯕꯅꯤ, ꯆꯥꯛ ꯆꯥꯅꯗ꯭ꯔꯦ꯫ ꯆꯔꯥ ꯍꯦꯜꯂꯕꯅꯤ꯫ ꯆꯔꯥ ꯍꯦꯟꯅꯕ ꯌꯥꯎꯅꯔꯦ꯫ ꯑꯗꯨꯅ ꯑꯩꯈꯣꯏꯁꯦ ꯆꯔꯥ ꯍꯦꯟꯕꯒꯤ ꯈꯣꯡꯖꯪ ꯆꯪꯁꯜꯂꯅꯦꯕ꯫ ꯆꯪꯁꯤꯟ, ꯆꯪꯁꯤꯟ, ꯆꯪꯁꯤꯟ ꯌꯥꯗ꯭ꯔꯦꯕ ꯍꯧꯖꯤꯛ꯫ ꯍꯧꯖꯤꯛ ꯆꯦꯡ 100 ꯍꯦꯟꯅ ꯆꯦꯡ ꯂꯨꯄꯥ 25, 28 ꯄꯤꯔꯝꯕꯗꯒꯤ ꯍꯧꯖꯤꯛ 30 ꯌꯧꯈꯠꯈ꯭ꯔꯦ꯫ 30 ꯌꯧꯔꯛꯄꯗꯒꯤ ꯍꯧꯖꯤꯛ ꯃꯌꯥꯝ 100 ꯍꯦꯟꯕꯒꯤ ꯈꯣꯡꯆꯠ ꯆꯪꯒꯅꯤ ꯍꯥꯏꯔꯦ꯫ ꯑꯗꯣ ꯃꯌꯥꯝ ꯍꯧꯖꯤꯛ ꯁꯥꯖꯟ ꯇꯂꯞ ꯀꯣ, ꯀ꯭ꯋꯥꯁꯦ ꯃꯃꯜ ꯍꯦꯟꯒꯠꯂꯗꯤ ꯑꯗꯨꯝ ꯆꯥꯕꯤꯒꯗ꯭ꯔꯥ? ꯑꯩꯁ, ꯑꯗꯨꯝ ꯆꯥꯒꯅꯤ꯫ ꯁꯥꯖꯟ ꯇꯂꯞꯇꯤ, ꯁꯥꯖꯟ ꯂꯨꯄꯥ 1000 ꯄꯤꯔꯁꯨ ꯑꯗꯨꯝ ꯆꯥꯒꯅꯤ ꯃꯥꯗꯤ꯫ ꯇꯂꯞꯇꯀꯣ, 50ꯒꯤ ꯑꯅꯤ ꯇꯧꯋꯦ ꯍꯥꯏꯗꯅ, 200 ꯄꯤ ꯇꯥꯔꯁꯨ ꯆꯥꯒꯅꯦꯕ꯫ ꯑꯁ, 500 ꯄꯤꯔꯁꯨꯀꯣ, ꯑꯩꯗꯤ ꯑꯗꯨꯝ ꯆꯥꯒꯅꯦꯕ, ꯃꯋꯥ ꯂꯧꯗꯦꯕ꯫ ꯃꯋꯥ ꯗꯔꯀꯥꯔ ꯇꯥꯗꯦ꯫ ꯆꯦꯡꯅ ꯄꯩꯁꯥ ꯍꯦꯟꯒꯠꯄꯁꯦ ꯑꯩꯈꯣꯏ ꯃꯌꯥꯝꯒꯤ ꯃꯣꯠꯁꯦ ꯌꯥꯝ ꯌꯥꯖꯅꯤꯡꯉꯤ꯫ ꯃꯌꯥꯝꯒꯤ ꯃꯣꯠꯁꯦ ꯌꯥꯝ ꯌꯥꯖꯅꯤꯡꯉꯤ꯫ ꯃꯌꯥꯝ ꯃꯣꯏꯒꯤ ꯃꯣꯠꯁꯦ ꯃꯌꯥꯝ ꯌꯥꯖꯅꯤꯡꯉꯤ꯫ ꯃꯌꯥꯝ ꯃꯣꯏꯁꯤ ꯌꯥꯖꯅꯤꯡꯉꯤ꯫ ꯑꯩꯁꯨ YM ꯁ꯭ꯇꯨꯗꯤꯑꯣꯗꯒꯤ ꯃꯥꯏꯀꯩꯗꯒꯤ ꯁꯞꯄꯣꯔꯠ ꯇꯧꯖꯩ꯫ ꯑꯗꯨꯅ ꯑꯦꯄꯤꯁꯣꯗꯁꯦ ꯃꯇꯥꯡꯁꯤ ꯂꯣꯏꯁꯤꯟꯖꯔꯒꯦ꯫ ꯑꯩ ꯏꯁꯥꯃꯛ ꯑꯦꯡꯀꯔ ꯈꯥꯏꯗꯦꯝ ꯃꯍꯤꯜ, ꯑꯗꯨꯒ ꯀꯦꯃꯦꯔꯥꯃꯦꯟ ꯑꯦꯗꯤꯁꯟ, ꯑꯗꯨꯒ ꯁꯥꯎꯟ ꯅꯥꯎꯊꯣꯟ꯫